ꯑꯗꯨꯅ ꯃꯌꯥꯝ ꯗꯥꯎ ꯇꯦꯀꯥꯒꯤ ꯆꯦꯅꯦꯜꯁꯤꯗ ꯃꯌꯥꯝꯅ ꯁꯕꯁꯀ꯭ꯔꯥꯏꯕ ꯇꯧꯁꯤꯟꯕꯤꯔꯝꯃꯣ꯫ ꯑꯗꯨꯒ ꯅꯨꯡꯉꯥꯏ ꯅꯨꯡꯉꯥꯏꯕ ꯚꯤꯗꯤꯑꯣ ꯃꯌꯥꯝ ꯄꯨꯗꯨꯅ ꯂꯥꯛꯑꯅꯤ ꯗꯥꯎ ꯇꯦꯀꯥꯅ꯫ Look at the driver. He is very happy. Like I said, he is very handsome. Like, just for kidding, and he trusts me and happily driving. And guys, please don't ask me where this place, where this place. Yeah, because like it is semi danger and semi safe. Like if you are new to here and don't know the way. Ha? ꯎꯔꯤꯡ ꯎꯍꯟꯒꯅꯣ꯫ ꯑꯩꯗꯤ ꯁꯥꯊꯤ ꯃꯒꯨꯟ ꯅꯠꯇꯦꯕ꯫ ꯇꯥꯡꯈꯨꯜ ꯅꯤꯉꯣꯜ ꯏꯄꯤꯁꯣꯠ 4 ꯅꯝꯗꯣꯏꯅꯦꯕ꯫ ꯑꯗꯣ ꯇꯥꯡꯈꯨꯜ ꯅꯤꯉꯣꯜꯁꯦ ꯑꯩꯅ ꯍꯦꯔꯣ ꯁꯥꯒꯗꯕꯅꯦꯕ꯫ ꯑꯗꯨ ꯈꯤꯇꯪ ꯁꯣꯏꯕꯁꯤꯗꯀꯣ ꯑꯗꯨꯝ ꯁꯥꯏꯠꯇ ꯑꯩꯈꯣꯏ ꯃꯥꯏꯆꯣꯝ ꯑꯣꯏꯅ ꯁꯥꯈ꯭ꯔꯦꯕ꯫ ꯑꯗꯣ ꯃꯊꯪ ꯈꯔ ꯌꯥꯝ ꯍꯌꯦꯡꯋꯥꯏ ꯂꯩꯔꯒ ꯅꯠꯇ꯭ꯔꯒꯅ ꯃꯐꯪ ꯃꯄꯣꯛꯇꯔ ꯀꯩꯅꯣ ꯈꯔ ꯐꯖꯔꯀꯥꯟꯗ ꯑꯣꯏꯅ ꯑꯩ ꯍꯦꯔꯣ ꯀꯨꯝꯃꯛꯑꯒꯦꯕꯀꯣ꯫ ꯍꯟꯗꯛꯀꯤꯗꯤ ꯑꯗꯨꯝ ꯄꯥꯡꯅ ꯁꯥꯟꯅꯕ ꯁ꯭ꯋꯥꯏꯁꯤꯗ ꯑꯗꯨꯝ ꯂꯣꯏꯁꯤꯟ ꯇꯥꯕꯅꯤ, ꯎꯄꯥꯏ ꯂꯩꯇꯦ꯫ ꯆꯥꯛ ꯊꯣꯡꯉꯕꯣ? ꯑꯩ ꯊꯣꯡꯉꯣꯏ꯫ ꯑꯩꯈꯣꯏ ꯆꯦ ꯊꯣꯡꯉꯣ ꯑꯗꯨꯝ꯫ ꯄꯨꯡ 6:30 ꯑꯗꯥꯏꯗꯔ ꯅꯪꯉꯣꯟꯗ ꯗꯝꯀꯥ ꯇꯧꯔꯛꯏꯁꯦ? ꯍꯧꯖꯤꯛ ꯄꯨꯡ 9꯫ ꯗꯗꯥ, ꯅꯪ ꯇꯨꯝ ꯌꯥꯍꯧ ꯊꯦꯡꯕꯗꯨꯗ ꯁꯨꯝ ꯍꯥꯏꯕꯅꯦ꯫ ꯅꯝꯕ ꯍꯧꯗꯣꯔꯦ꯫ ꯑꯩꯈꯣꯏꯒꯤ ꯄꯨꯡ 3ꯃꯨꯛ ꯉꯥꯏꯔ ꯃꯇꯨꯡꯗ ꯑꯩꯈꯣꯏꯁꯦ ꯍꯦꯔꯣ ꯂꯥꯛꯈ꯭ꯔꯦ꯫ ꯑꯗꯣ ꯍꯦꯔꯣꯁꯦ ꯈꯤꯇꯪ ꯇꯥꯅꯤꯡꯗꯦ, ꯄꯨꯡ 3 ꯂꯩꯔꯦ꯫ ꯑꯩ 8:30ꯗ ꯂꯥꯛꯀꯅꯤ ꯍꯥꯏꯗꯨꯗꯤ ꯅꯉꯣꯟꯗ꯫ ꯇꯥꯕ ꯌꯥꯗꯕ ꯋꯥꯅꯦꯕ ꯅꯪ ꯉꯥꯡꯉꯤꯗꯣ꯫ ꯑꯩ 8:30ꯗ ꯂꯥꯛꯀꯅꯤ ꯅꯉꯣꯟꯗ꯫ ꯒꯥꯏꯁ, ꯑꯗꯨꯗꯤ ꯍꯧꯔꯦ, ꯌꯦꯡꯁꯤꯀꯣ, ꯒꯥꯏꯁ, ꯃꯁꯛꯁꯤ ꯌꯦꯡꯉꯨ꯫ ꯑꯩ, ꯃꯥ ꯍꯦꯔꯣꯅꯤ꯫ ꯃꯤ ꯂꯩꯇꯕꯩ ꯀꯨꯝꯕꯅꯤ꯫ ꯀꯣ, ꯂꯣ ꯕꯖꯦꯠ ꯑꯣꯏꯕꯩ ꯑꯩꯅ ꯍꯦꯔꯣ ꯁꯥꯕꯅꯦ꯫ ꯑꯩꯗꯤ ꯑꯁꯦꯡꯕꯗꯤ ꯑꯩꯗꯤ ꯚꯤꯗꯤꯑꯣ ꯌꯥꯎꯖꯔꯣꯏꯗꯕꯅꯤ꯫ ꯑꯁꯤꯕꯨ ꯍꯦꯔꯣꯅꯤ, ꯂꯣꯏꯔꯦ꯫ ꯍꯦꯔꯣꯗꯤ ꯍꯦꯟꯅ ꯃꯥꯜꯂꯣꯏꯗ꯭ꯔꯕ? ꯑꯗꯨ ꯈꯤꯇꯪ ꯁꯣꯏꯕꯁꯤꯗꯀꯣ꯫ ꯌꯨꯒ ꯁꯥꯕꯣ ꯅꯪ? ꯑꯣ, ꯉꯔꯥꯡ ꯊꯦꯡꯅ ꯍꯜꯂꯛꯑꯦꯗꯤ ꯌꯨꯒ ꯊꯛꯆꯜꯂ ꯃꯤꯒ ꯐꯨꯅꯔꯤ ꯑꯣꯏꯔꯝꯅꯤꯅꯦ꯫ ꯌꯨꯒ ꯊꯛꯑꯕ? ꯅꯪꯅ ꯍꯥꯟꯅ ꯍꯧꯔꯛꯑꯣꯀꯣ, ꯍꯧꯔꯛꯑꯣꯕ꯫ ꯌꯨꯒ ꯊꯛꯑꯕꯣ ꯅꯪ? ꯌꯨꯒ ꯉꯥꯏꯈꯣꯀꯣ꯫ ꯈꯔ ꯈꯨꯝꯖꯒꯦ, ꯃꯥꯏ ꯑꯄꯥꯛꯄꯁꯤꯒꯤꯗ꯫ ꯃꯥꯏ ꯑꯄꯥꯛꯄꯒꯤꯗ ꯈꯨꯝꯒꯦ꯫ ꯍꯣꯔꯦꯟ ꯄꯤꯛꯇ꯭ꯔꯨꯒ ꯃꯥꯏꯆꯣꯟꯒꯒꯤ ꯁꯤꯟ ꯂꯩ, ꯈꯔ ꯉꯟꯅ ꯂꯥꯛꯑꯣ꯫ ꯂꯥꯛꯅꯤꯅ꯫ ꯒꯥꯔꯤ ꯃꯅꯨꯡꯁꯤꯗꯤ ꯃꯩ ꯍꯧꯒꯩ ꯁꯥꯔꯦ ꯍꯥꯏꯔꯤ, ꯏꯃꯥꯅ ꯍꯥꯏꯔꯤ꯫ ꯆꯪꯕ ꯇꯜꯂꯦ꯫ ꯂꯥꯕꯤ, ꯅꯪ ꯀꯃꯥꯏꯅ ꯇꯧꯔꯤꯒꯦ? ꯄ꯭ꯔꯣ, ꯄ꯭ꯔꯣ, ꯆꯠꯁꯤ ꯂꯥꯛꯑꯣ꯫ ꯑꯉꯥꯡ ꯂꯩꯌꯦ꯫ ꯑꯣ, ꯅꯪꯉꯝꯕꯤ ꯁꯥꯎꯔꯦ, ꯆꯠꯂꯒꯦ꯫ ꯄꯣꯏ, ꯍꯥꯞꯄꯦꯟꯁꯤꯒ꯫ ꯐꯔꯦ, ꯑꯗꯨꯗꯤ ꯆꯠꯈ꯭ꯔꯣ꯫ ꯍꯣꯏ, ꯍꯣꯏ꯫ ꯑꯗꯨ ꯍꯧꯖꯤꯛ ꯃꯈꯥ, ꯑꯩꯈꯣꯏ ꯁꯤꯟ ꯃꯈꯥ ꯑꯃꯨꯛ ꯅꯝꯕ ꯆꯠꯂꯅꯤ꯫ ꯈꯪꯗꯦ, ꯑꯗꯣ ꯀꯃꯦꯟꯗ ꯏꯆꯟꯒ ꯑꯩꯒ ꯄꯤꯛꯇ꯭ꯔꯨꯒ ꯑꯩꯒ ꯃꯄꯥ ꯃꯆꯥ ꯃꯥꯜꯂꯦꯅ ꯍꯥꯏꯕ ꯌꯥꯎꯋꯦ꯫ ꯑꯗꯨꯗꯤ ꯈꯤꯇꯪ ꯐꯖ ꯐꯠꯇꯦꯀꯣ ꯃꯌꯥꯝ꯫ ꯂꯣꯏꯁꯤꯟꯕ ꯂꯣꯏꯔꯦ, ꯊꯣꯛꯂꯛꯑꯦ꯫ ꯑꯗꯨꯒ ꯍꯧꯖꯤꯛ ꯄꯤꯛꯇ꯭ꯔꯨꯒ ꯑꯩꯒ ꯎꯅꯕꯒꯤ ꯁꯤꯟꯗꯨ ꯅꯝꯊꯣꯛꯎꯔꯅꯤ꯫ ꯑꯗꯨꯒ ꯑꯃꯨꯛ ꯍꯣꯔꯦꯟ ꯍꯦꯝꯕꯣꯏꯒꯤ ꯁꯤꯟ ꯂꯧꯕ ꯆꯠꯂꯅꯤ꯫ ꯑꯗꯨꯗꯤ ꯌꯧꯔꯒ ꯑꯃꯨꯛ ꯃꯈꯥ ꯇꯥꯔꯛꯑꯒꯦ꯫ ꯑꯣꯀꯦ꯫ ꯗꯥꯏꯔꯦꯛꯇꯔꯅ ꯀꯟꯅ ꯇꯥꯛꯏ꯫ ꯄꯤꯛꯇ꯭ꯔꯨꯁꯦ ꯗꯥꯏꯂꯣꯛꯁꯦ ꯇꯥꯎ ꯁꯨꯡꯌꯥ ꯌꯥꯗ꯭ꯔꯦꯕ꯫ ꯑꯗꯨꯒꯤ ꯍꯧꯖꯤꯛ ꯗꯥꯏꯔꯦꯛꯇꯔꯁꯦ ꯑꯋꯥꯕ ꯑꯃ ꯑꯣꯏꯔꯦ꯫ ꯍꯧꯖꯤꯛ ꯄꯨꯡꯈꯥꯏꯃꯨꯛ ꯌꯥꯝ ꯆꯪꯉꯛꯑꯕꯅꯤ ꯁꯤꯟ ꯃꯇꯦꯛ ꯑꯃꯈꯛꯇ꯫ ꯆꯥꯛ ꯆꯥꯗꯣꯏꯅꯦ ꯍꯥꯏꯔꯁꯨ꯫ ꯋꯥꯟ, ꯇꯨ, ꯗꯥꯏꯔꯦꯛꯇꯔꯒꯤ ꯈꯨꯕꯥꯛ ꯃꯆꯨꯁꯦ ꯌꯦꯡꯉꯨ꯫ ꯈꯣꯡꯀꯥꯞ ꯑꯃꯅꯤ ꯆꯠꯂꯣ꯫ ꯗꯥꯏꯔꯦꯛꯇꯔꯒꯤ ꯈꯨꯕꯥꯛ ꯃꯆꯨꯁꯦ ꯃꯩ ꯇꯥꯕꯗꯣ꯫ ꯀꯩꯅꯣ? ꯆꯥꯛ ꯆꯥꯛ ꯂꯣꯏ ꯊꯝꯃꯣ, ꯆꯠꯂꯣ꯫ ꯄꯨꯡꯈꯥꯏꯃꯨꯛ ꯅꯝꯃꯦ꯫ ꯃꯤꯅꯤꯠ 3ꯒꯤ ꯁꯤꯟꯗꯣ ꯄꯨꯡꯈꯥꯏꯃꯨꯛ ꯈꯔ ꯍꯦꯜꯂꯞ ꯅꯝ ꯃꯥꯜꯂꯦ꯫ ꯑꯗꯨꯒ ꯇꯥꯔꯦ꯫ ꯑꯗꯨꯒ ꯍꯧꯖꯤꯛ ꯆꯠꯂꯅꯤ꯫ ꯑꯗꯨꯒ ꯆꯤꯡꯂꯣꯝ ꯆꯠꯂꯅꯤ ꯍꯧꯖꯤꯛ ꯑꯃꯨꯛ, ꯍꯥ? ꯅꯪ ꯍꯥꯏꯗꯣ ꯀꯩꯅꯣ? ꯁꯛꯀꯁꯦ ꯑꯃꯨꯛ, ꯑꯁ, ꯃꯥ ꯈꯜꯂꯤꯁꯦ ꯑꯅꯣꯛꯁꯤ ꯎꯞꯄ ꯃꯥꯁꯦ ꯐꯖꯔꯦ ꯁꯤꯅꯤ ꯃꯥ ꯈꯜꯂꯤꯁꯦ꯫ ꯑꯩꯈꯣꯏ ꯍꯧꯖꯤꯛ ꯆꯠꯇꯧꯔꯦ꯫ ꯃꯈꯥ ꯑꯃꯨꯛ ꯅꯝꯗꯕ ꯀꯩꯅꯣꯗ ꯑꯩꯈꯣꯏꯒꯤ ꯍꯦꯔꯣꯒ ꯍꯦꯔꯣꯅꯤꯒꯤ ꯁꯤꯟ, ꯑꯩꯈꯣꯏꯒꯤ ꯐꯨꯗꯣꯛ ꯐꯨꯖꯤꯟꯒꯤ ꯁꯤꯟ ꯈꯔ ꯅꯝꯃꯨꯔꯅꯤ ꯍꯧꯖꯤꯛ꯫ ꯀꯤꯟ ꯈꯔ ꯆꯥꯕ ꯇꯥꯔꯦ꯫ ꯉꯔꯥꯡ ꯑꯃ ꯆꯥꯈ꯭ꯔꯦ꯫ ꯑꯦ, ꯗꯥꯛ ꯀꯣꯛꯈ꯭ꯔꯦ ꯗꯥꯛ ꯃꯌꯥꯝ꯫ ꯀꯣꯛꯈ꯭ꯔꯦ꯫ ꯑꯃꯨꯛ ꯌꯦꯛꯁꯜꯂꯒꯦ꯫ ꯑꯗꯣ ꯍꯣꯔꯦꯟ ꯉꯥꯏꯍꯥꯛ ꯂꯩꯔꯒ ꯉꯁꯥꯏꯗꯩ ꯍꯩꯈꯥ ꯑꯄꯠꯄ ꯑꯃ ꯑꯗꯨꯝ ꯈꯨꯜꯂꯒ ꯑꯗꯨꯝ ꯌꯦꯛꯄ ꯌꯥꯅꯤꯀꯣ꯫ ꯃꯤꯠꯁꯤ ꯑꯗꯨꯝ ꯍꯦꯛꯇ ꯄꯩꯔꯤꯁꯦ ꯀꯩꯅꯣ ꯚꯤꯗꯤꯑꯣ ꯅꯝꯃꯗꯤ? ꯑꯦ, ꯑꯃ ꯑꯁꯤꯗ꯫ ꯍꯥ? ꯎꯔꯤꯡ ꯑꯣꯟꯒꯅꯣ꯫ ꯑꯩꯗꯤ ꯁꯥꯊꯤ ꯃꯒꯨꯟ ꯅꯠꯇꯦꯕ꯫ ꯀꯥꯕꯨ ꯀꯥꯕꯨ ꯎꯕ ꯃꯥꯜꯂꯦ꯫ ꯈꯤꯇꯪ ꯎꯕ ꯇꯧꯒꯦ꯫ ꯈꯔ ꯎꯕ ꯌꯥꯏ, ꯑꯩꯅ ꯍꯥꯏꯕꯗꯤ ꯌꯥꯝ ꯊꯤꯔꯒ ꯎꯕ꯫ ꯑꯋꯥ ꯂꯩꯕ ꯑꯩꯅ ꯑꯣꯏꯔꯤꯁꯤꯅ ꯃꯤꯒꯤ ꯎꯔꯤꯡꯕꯨ ꯀꯩꯗꯧꯒꯦ? ꯎꯔꯤꯡꯕꯨ ꯃꯤꯔꯣ? ꯍꯣꯏ, ꯎꯔꯤꯡꯕꯨ ꯃꯤ꯫ ꯑꯩꯈꯣꯏꯁꯦ ꯆꯠꯅꯕ ꯄꯨꯂꯞ ꯇꯧꯁꯜꯂꯛꯑꯦꯀꯣ꯫ ꯑꯩꯈꯣꯏ ꯍꯧꯖꯤꯛ ꯆꯠꯄ ꯍꯧꯔꯦꯀꯣ꯫ ꯑꯗꯨꯗꯤ ꯍꯧꯖꯤꯛ ꯑꯩꯈꯣꯏ ꯅꯝꯕꯁꯦ ꯌꯧꯗꯣꯔꯦ ꯖꯒꯥ꯫ ꯑꯗꯣ ꯍꯧꯖꯤꯛ ꯚꯤꯗꯤꯑꯣ ꯍꯧꯔꯛꯄꯗ ꯑꯩꯁꯨ ꯀꯦꯃꯦꯔꯥ ꯆꯦꯛ ꯆꯪꯉꯗꯤ ꯃꯤꯠꯁꯦ ꯄꯩꯕ ꯑꯗꯨꯝ ꯍꯧꯖꯤꯜꯂꯛꯑꯦꯕ꯫ ꯑꯗꯣ ꯃꯥꯗꯤ ꯃꯃꯤꯠ ꯄꯩꯕ ꯎꯗꯅꯕꯅ ꯑꯅꯣꯛꯀ ꯂꯣꯏ ꯎꯞꯁꯜꯂꯦ꯫ ꯀꯩꯕ? ꯑꯁ, ꯏꯁ, ꯏꯁ, ꯀꯩꯕ, ꯀꯩ? ꯑꯅꯣꯛꯇꯣ ꯂꯧꯊꯣꯔꯛꯀꯅꯨ ꯚꯥꯏ꯫ ꯂꯥꯟꯅ ꯄꯥꯎ ꯇꯝꯖꯧ꯫ ꯑꯅꯣꯛꯇꯣ ꯎꯞꯁꯜꯂꯗꯤ ꯈꯤꯇꯪ ꯉꯧꯕ ꯍꯦꯟꯅ ꯃꯥꯜꯂꯦꯕꯀꯣ꯫ ꯑꯗꯨ ꯑꯅꯣꯛꯇꯣ ꯂꯧꯊꯣꯔꯛꯀꯥꯟꯗ, ꯍꯥꯏꯗꯤ ꯑꯃꯨꯕꯗꯣ ꯁꯦꯠꯇꯣ ꯂꯧꯊꯣꯛꯀꯥꯟꯗ ꯍꯦꯟꯅ ꯃꯝꯃꯦ ꯍꯥꯏꯕ ꯋꯥꯅꯤꯗ꯫ ꯑꯦ, ꯍꯥꯞꯆꯜꯂꯦ꯫ ꯑꯩꯈꯣꯏ ꯃꯅꯤꯡꯗ ꯃꯌꯥꯝꯁꯨ ꯐꯝꯃꯤ꯫ ꯁꯛ ꯐꯖꯕ, ꯑꯊꯤꯕ ꯀꯩ ꯂꯣꯏ ꯁꯨꯔꯦ ꯄꯨꯂꯞ꯫ ꯅꯥꯔ ꯑꯩꯈꯣꯏ ꯄꯨꯂꯞꯅꯦ ꯆꯠꯂꯤꯁꯦ ꯍꯦꯛꯇ꯫ ꯊꯤꯒꯦꯔꯥ ꯐꯖꯒꯦꯔꯥ ꯐꯖꯩ ꯈꯟꯖꯕ ꯉꯥꯛꯇꯅꯤ꯫ ꯃꯥꯅꯦ, ꯃꯥꯅꯦ, ꯃꯥꯅꯦ꯫ ꯊꯤꯔꯒꯁꯨ ꯁꯤꯗ ꯐꯖꯩ ꯌꯥꯝ ꯀꯟꯅ ꯈꯟꯖꯕ, ꯀꯟꯐꯤꯗꯦꯟꯁ ꯂꯩꯅ ꯈꯟꯖꯕ ꯅꯨꯄꯥꯁꯤ ꯂꯩꯔꯦ꯫ ꯅꯝꯃꯦ ꯈꯪꯕꯗꯒꯤ ꯒꯥꯔꯤꯒꯁꯦ ꯀꯟꯅ ꯊꯧꯖꯤꯜꯂꯛꯄꯤꯅꯤ ꯃꯥꯅ ꯇꯧꯔꯤꯁꯦ꯫ ꯀꯦꯃꯦꯔꯥꯁꯦ ꯍꯥꯏꯍꯜꯂꯒꯦ ꯁꯤ ꯃꯥꯅ ꯈꯜꯂꯤꯁꯦ꯫ ꯚ꯭ꯌꯨꯁꯦ ꯄꯥ ꯕꯍꯨꯠ ꯂꯩꯆꯤꯟ ꯈꯔꯥꯕ ꯍꯣ ꯒꯌꯥ, ꯍꯤꯟꯗꯤ ꯈꯔꯥꯕ ꯍꯣ ꯒꯌꯥ꯫ ꯍꯤꯟꯗꯤ ꯂꯣꯏꯊꯣꯛꯈ꯭ꯔꯦ ꯃꯌꯥꯝ꯫ ꯑꯗꯨ ꯏꯪꯂꯤꯁꯇ ꯑꯃꯨꯛ ꯑꯣꯟꯁꯤꯜꯂꯒꯦ꯫ Okay, everybody, let's look at this road. Very beautiful, very cute. Like, and there's a This very road, tall post. This road is very long like Hembi. Yes, yes. But curve like Hemba. What? Yes. Very tekoi nakoi like Hemba. Like What? Something, something. Like, and look at the clear sky. That's very clear, like my face and my heart. My God. And look at the view, guys. My God. Look at the driver. He's very happy. Like I said, he's very handsome. Like, just for kidding, and he trusts me and happily driving. Look, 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 guys. Another beautiful road here, and coming soon in three, two, And this black top is very beautiful, like Oteka. Yes, yes, yes. Just like my skin color, but still looking cute. And guys, please don't ask me where this place, where this place. Yeah, because, like, it is semi-danger and semi-safe. Like, if you are new to here and don't know the way, you are in danger. But if you know something about this lam and you come, like, yeah, you 50% safe, but 50% dangerous. Even this wire is also cute. Everything cute here. Hello. If I turn my camera and you will see a very cute face. Guys, we are up, we are up. ꯑꯩꯈꯣꯏ ꯁꯤ ꯌꯧꯔꯦ꯫ ꯑꯩꯈꯣꯏ ꯏꯪꯂꯤꯁ ꯈꯪꯗꯕ ꯏꯆꯤꯟ ꯏꯅꯥꯎꯁꯤꯡꯒꯤ ꯑꯃꯨꯛ ꯀꯩꯅꯣ ꯇꯧꯖꯔꯛꯀꯦ, ꯇ꯭ꯔꯥꯟꯁꯂꯦꯠ ꯇꯧꯖꯔꯛꯀꯦ꯫ We arrive, we arrive ꯍꯥꯏꯕꯗꯤ ꯑꯩꯈꯣꯏ ꯌꯧꯔꯛꯑꯦ ꯁꯤꯅꯤ ꯑꯩꯈꯣꯏꯅ ꯍꯥꯏꯅꯤꯡꯉꯤꯁꯦ꯫ ꯑꯃꯨꯛ ꯑꯩꯈꯣꯏ ꯆꯪꯉꯦ, ꯑꯗꯣ ꯉꯥꯏꯍꯥꯛ ꯂꯩꯔꯒ ꯅꯝꯕ ꯍꯧꯔꯅꯤꯀꯣ꯫ ꯀꯩꯅꯣꯒꯤ ꯁꯕꯇꯥꯏꯇꯜ ꯍꯥꯞꯄꯣ ꯍꯥꯏꯕꯁꯤꯡꯗꯨꯗꯤ ꯍꯥꯞꯇ꯭ꯔꯁꯨ ꯌꯥꯕ ꯃꯑꯣꯡꯗ ꯏꯪꯂꯤꯁꯇ ꯂꯣꯟꯕꯅꯦꯕ꯫ ꯑꯗꯨꯅꯦ ꯑꯩꯈꯣꯏ ꯁꯥꯊꯤꯕ ꯄꯥꯕꯨꯡꯁꯤ ꯂꯥꯛꯑꯦ꯫ ꯑꯗꯨ ꯀꯥ ꯍꯦꯟꯅ ꯁꯥꯊꯤꯕꯗꯨꯅ ꯁꯤ ꯏꯁꯩ ꯀꯟꯅ ꯁꯛꯏ꯫ ꯈꯣꯡꯎꯞ ꯃꯔꯩꯒ ꯄꯥꯏꯔꯒ꯫ ꯍꯥ? ꯅꯠꯇꯦꯗ꯫ ꯑꯁꯤꯗ ꯑꯉꯥꯡ ꯑꯃ ꯀꯟꯅ ꯇꯨꯝꯃꯤꯕ ꯃꯌꯥꯝ ꯑꯗꯨꯅ ꯑꯩ ꯕ꯭ꯂꯣꯛꯁꯦ ꯃꯈꯥ ꯅꯝꯕ ꯌꯥꯗ꯭ꯔꯦꯕ꯫ ꯍꯌꯦꯡ ꯑꯁꯤ ꯑꯉꯥꯡꯁꯦ ꯍꯧꯒꯠꯂꯀꯥꯟꯗ ꯍꯣꯔꯦꯟ ꯒ꯭ꯌꯥꯟ ꯇꯥꯅ ꯅꯝꯃꯛꯑꯒꯦꯀꯣ ꯕ꯭ꯂꯣꯛꯁꯦ꯫ ꯌꯥꯔꯦ꯫ ꯋꯥꯟ, ꯇꯨ, ꯊ꯭ꯔꯤ ꯍꯥꯏꯔꯛꯑꯣ꯫ One, two, three. One, two, go. ꯃꯊꯟꯇ ꯑꯃꯨꯛ ꯀꯥꯎꯁꯜꯂꯣꯅꯦ꯫ ꯅꯝꯕꯗꯤ ꯍꯧꯕꯗ ꯉꯥꯏꯔꯤ꯫ ꯌꯧꯔꯒ ꯑꯗꯨ ꯅꯨꯃꯤꯠ ꯇꯥꯈꯤꯗꯧꯔꯦ꯫ ꯍꯧꯖꯤꯛ ꯅꯨꯃꯤꯠ ꯇꯥꯗꯧꯔꯕꯅꯤꯅ꯫ ꯅꯨꯃꯤꯠ ꯇꯥꯔꯝꯗꯥꯏ ꯂꯥꯛꯄꯩꯅꯦ꯫ ꯅꯨꯃꯤꯠ ꯇꯥꯗꯧꯔꯕꯅꯤꯅ ꯑꯃꯨꯛ ꯍꯜꯂꯛꯑꯅꯤ꯫ ꯅꯨꯃꯤꯠ ꯇꯥꯔꯝꯗꯥꯏ ꯂꯥꯛꯄꯩꯅꯦ꯫ ꯑꯠꯆꯥ, ꯑꯠꯆꯥ꯫ ꯅꯨꯃꯤꯠ ꯇꯥꯈꯤꯕ ꯅꯠꯇꯦ꯫ ꯃꯃꯦ, ꯃꯨꯚꯤ꯫ ꯗꯥꯏꯔꯦꯛ ꯍꯥꯏꯔꯝꯃꯅꯔꯕ? ꯍꯥ? ꯍꯥꯏꯔꯣꯁꯦ, ꯁꯤꯗ ꯆꯦꯟꯈ꯭ꯔꯣꯁꯦ꯫ ꯁꯦ, ꯋꯥꯟ, ꯇꯨ, ꯒꯣ꯫ ꯉꯁꯤꯒꯤꯗꯤ ꯁ꯭ꯋꯥꯏꯗ ꯂꯣꯏꯁꯤꯜꯂꯛꯑꯦ ꯕ꯭ꯂꯣꯛ꯫ ꯃꯝꯁꯨ ꯃꯝꯖꯜꯂꯛꯑꯦ, ꯅꯣꯡꯁꯨ ꯍꯥꯏꯖꯤꯟꯗꯅ ꯃꯪꯉꯕ ꯃꯥꯜꯂꯦ꯫ ꯃꯣꯏ ꯆꯦꯜꯍꯜꯂꯨꯕꯩ ꯋꯥꯕꯗꯁꯨ ꯂꯣꯏꯔꯦ꯫ ꯃꯌꯦꯡꯁꯤ ꯃꯥꯏ ꯉꯥꯛꯇꯗ ꯀꯤꯂꯣ 3-4ꯗꯤ ꯇꯥꯔꯝꯒꯅꯤ꯫ ꯀꯤꯂꯣꯃꯤꯇꯔ 1 ꯆꯦꯟꯈꯤꯕ ꯋꯥꯅꯤ꯫ ꯑꯩꯅ ꯍꯥꯏꯕꯗꯤ ꯃꯇꯦꯛꯇꯪ ꯆꯦꯜꯂꯨ ꯍꯥꯏꯕꯅꯤ꯫ ꯀꯤꯂꯣꯃꯤꯇꯔ 1 ꯆꯦꯜꯂꯤꯗꯨ ꯀꯩꯒꯤꯅꯣ ꯅꯪꯅ? ꯃꯥꯏ ꯃꯆꯨ ꯊꯥꯛꯄꯁꯤ ꯒꯥꯏꯁ, ꯁꯤ ꯍꯩꯅꯕꯤꯅꯤ꯫ ꯅꯝꯕ ꯂꯣꯏꯔꯒ ꯍꯜꯂꯛꯄꯒꯤ ꯚ꯭ꯌꯨꯁꯦꯀꯣ ꯌꯥꯝ ꯐꯖꯩ꯫ ꯑꯥꯗ ꯃꯩꯁꯨ ꯀꯟꯅ ꯆꯥꯛꯏꯕ ꯑꯃ ꯇꯧꯋꯦ꯫ ꯕ꯭ꯂꯣꯛ ꯇꯧꯕ ꯇꯝꯕ ꯁꯦꯀꯦꯟ ꯗꯦ ꯍꯧꯖꯤꯛ ꯆꯠꯅꯕ ꯊꯣꯛꯂꯛꯑꯦ꯫ ꯑꯗꯣ ꯇꯥꯡꯈꯨꯜ ꯅꯤꯉꯣꯜꯁꯨ ꯏꯄꯤꯁꯣꯠ 4ꯗꯣ ꯉꯁꯤ ꯑꯅꯤꯁꯨꯕ ꯅꯨꯃꯤꯠ ꯑꯣꯏꯗꯣꯏꯅꯦ ꯅꯝꯕ꯫ ꯑꯗꯣ ꯉꯁꯤ ꯑꯩꯒꯤꯗꯤ ꯁꯤꯟ ꯑꯃꯐꯥꯎ ꯌꯥꯎꯔꯔꯣꯏ꯫ ꯑꯗꯨꯅ ꯑꯩ ꯑꯥꯗ ꯀꯦꯃꯦꯔꯥꯃꯦꯟ ꯑꯣꯏꯔꯒ, ꯀꯦꯃꯦꯔꯥꯃꯦꯟ ꯑꯣꯏꯕ ꯑꯣꯏꯅ ꯆꯠꯂꯅꯤ꯫ ꯄꯨꯡ 8ꯗ ꯂꯥꯛꯑꯣ, ꯄꯨꯡ 8ꯗ ꯐꯣꯟ ꯇꯧꯔꯛꯑꯦ꯫ ꯑꯗꯣ ꯍꯧꯖꯤꯛ 8:30 ꯇꯥꯔꯛꯑꯦ ꯃꯣꯏꯗ ꯌꯧꯕꯗ꯫ ꯑꯗꯨꯒ ꯑꯩꯉꯣꯟꯗ ꯊꯦꯡꯅ ꯂꯥꯛꯑꯦ ꯈꯣꯠꯂꯦꯅ ꯍꯥꯏꯔꯒ ꯍꯧꯖꯤꯛ ꯃꯣꯏꯅ ꯒꯥꯔꯤ ꯆꯥꯝꯕ ꯈꯣꯠꯄ ꯇꯧ ꯂꯩꯔꯝꯃꯦ꯫ ꯄꯥꯏ ꯆꯪꯉꯨ꯫ ꯁ꯭ꯋꯥꯏꯗ ꯁꯤꯟ ꯑꯃ ꯅꯝꯕꯩ ꯂꯥꯛꯄꯅꯦꯕ꯫ ꯑꯗꯨ ꯚ꯭ꯌꯨꯁꯦ ꯑꯝꯇ ꯌꯦꯡꯉꯣꯕ꯫ ꯂꯩꯔꯝꯃꯤ ꯃꯁꯛꯁꯦ ꯑꯝꯇ ꯀꯃꯥꯏꯅ ꯇꯧꯒꯦ ꯌꯦꯡꯉꯣꯕ꯫ ꯕꯣꯠꯀ ꯊꯧꯔꯤ꯫ ꯀꯦꯃꯦꯔꯥꯃꯦꯟꯁꯦ ꯍꯦꯔꯣꯅ ꯑꯃꯨꯛ ꯑꯣꯏ, ꯍꯦꯔꯣꯅꯤꯅ ꯑꯃꯨꯛ ꯑꯣꯏ꯫ ꯑꯩꯗꯤ ꯀꯦꯃꯦꯔꯥꯃꯦꯟ ꯏꯑꯣꯏꯕꯨ ꯑꯣꯏꯗ꯭ꯔꯦꯗ꯫ ꯏꯃꯥ ꯍꯣꯏꯅ ꯑꯩꯒꯤ ꯃꯑꯣꯡꯁꯤꯗ ꯊꯥꯖꯕꯤꯗ꯭ꯔꯒꯁꯨ ꯑꯩ ꯏꯃꯥ ꯕꯕꯥ ꯄꯨꯔꯒ ꯂꯥꯛꯑꯣꯁꯨ ꯂꯥꯛꯆꯒꯅꯤ꯫ ꯏꯃꯥ ꯍꯥꯏꯕ, ꯏꯊꯟꯗ ꯁꯨꯝ ꯂꯥꯛꯄꯁꯦ ꯌꯥꯝ ꯉꯥꯎꯁꯤꯟꯅꯕ ꯑꯣꯏꯅ ꯎꯕꯤꯔꯝꯃꯦ꯫ ꯑꯩꯈꯣꯏꯁꯦ ꯁꯤꯟꯁꯤ ꯃꯑꯣꯡ ꯑꯃꯗ ꯅꯝꯒꯦ ꯇꯧꯕꯅꯦꯕ꯫ ꯑꯗꯣ ꯅꯣꯡꯁꯤ ꯆꯨꯁꯤꯜꯂꯛꯄꯗꯒꯤ ꯄꯨꯔꯥ ꯁꯤꯟꯁꯦ, ꯄꯨꯔꯥ ꯋꯥꯔꯤꯁꯦ ꯇꯣꯉꯥꯟꯕ ꯋꯥꯔꯤ ꯑꯃꯗ ꯄꯨꯊꯣꯛꯈ꯭ꯔꯦꯕ ꯗꯤꯔꯦꯛꯇꯔꯅ꯫ ꯄꯨꯔꯥ ꯁꯤꯟꯁꯦ ꯈꯨꯗꯛ ꯈꯨꯗꯛꯇ ꯁꯥꯒꯠ ꯁꯥꯒꯠꯇ ꯄꯪꯅꯝꯗ ꯅꯝꯃꯤꯅꯤ, ꯏꯕ ꯈꯣꯠꯄ ꯃꯋꯥ ꯑꯃ ꯂꯧꯕꯖꯥꯠ ꯅꯠꯇꯦ꯫ ꯕ꯭ꯂꯣꯛ ꯇꯝꯕ ꯂꯣꯏꯔꯦ, ꯁ꯭ꯋꯥꯏꯗ ꯂꯣꯏꯁꯤꯜꯂꯒꯦ꯫ ꯕ꯭ꯂꯣꯛ ꯌꯥꯝ ꯁꯥꯡꯅꯁꯨ ꯌꯦꯡꯉꯣꯏꯁꯦ ꯀꯥꯟꯗꯦ, ꯍꯥꯏꯗꯤ ꯕꯣꯔꯤꯡ ꯆꯨꯔꯛꯀꯅꯦꯕ꯫ ꯑꯩꯅ ꯑꯍꯥꯟꯕ ꯇꯝꯕꯅꯤꯅ ꯍꯩꯕꯁꯨ ꯅꯠꯇꯦꯀꯣ꯫ ꯃꯌꯥꯝ, ꯉꯁꯤ ꯑꯩꯈꯣꯏꯒꯤ ꯇꯥꯡꯈꯨꯜ ꯅꯤꯉꯣꯜ ꯅꯨꯡꯁꯤꯕꯤꯒꯤ ꯏꯄꯤꯁꯣꯗ 4 ꯅꯝꯕ ꯉꯁꯤ ꯂꯣꯏꯁꯜꯂꯦ꯫ ꯑꯗꯣ ꯉꯁꯤ ꯂꯣꯏꯁꯟꯕ ꯅꯨꯃꯤꯠꯁꯤꯗ ꯑꯣꯇꯦꯀꯥꯒꯤ ꯆꯦꯅꯦꯜ ꯑꯃꯁꯨ ꯍꯥꯡꯇꯣꯛꯑꯦ꯫ ꯃꯌꯥꯝꯅ ꯁꯞꯄꯣꯔꯠ ꯇꯧꯕ ꯑꯣꯏꯅ ꯁꯕꯁꯀ꯭ꯔꯥꯏꯕ ꯇꯧꯁꯟꯕꯤꯔꯝꯃꯣ꯫ ꯑꯗꯨꯒ ꯃꯌꯥꯝ, ꯑꯩꯈꯣꯏ ꯃꯥꯒꯤ ꯆꯦꯅꯦꯜꯁꯦ, ꯑꯩꯈꯣꯏ ꯏꯇꯥꯎ ꯑꯣꯇꯦꯀꯥꯒꯤ ꯆꯦꯅꯦꯜꯁꯦ, ꯚꯤꯗꯤꯑꯣꯁꯦ ꯃꯤꯛꯁ ꯑꯣꯏꯅ ꯂꯥꯛꯑꯅꯤ ꯃꯥꯒꯤꯁꯦ, ꯍꯥꯏꯗꯤ ꯑꯦꯟꯇꯔꯇꯦꯟꯃꯦꯟ ꯑꯣꯏꯔꯒ ꯃꯈꯜ ꯃꯊꯦꯜ ꯌꯥꯝ ꯂꯥꯛꯑꯅꯤ, ꯌꯥꯝ ꯅꯨꯡꯉꯥꯏꯒꯅꯤꯀꯣ꯫ ꯑꯗꯨꯒ ꯑꯩꯈꯣꯏ ꯏꯄꯤꯁꯣꯗꯁꯦ ꯅꯝꯕ ꯂꯣꯏꯔꯀꯥꯟꯗ ꯃꯥꯒꯤ ꯚꯤꯗꯤꯑꯣ ꯆꯥꯡ ꯅꯥꯏꯅ ꯂꯥꯛꯑꯅꯤ꯫ ꯍꯧꯖꯤꯛ ꯐꯥꯎꯒꯤ ꯑꯣꯏꯅꯗꯤ ꯃꯥ ꯀꯩ ꯊꯥꯒꯠꯅꯤꯡꯉꯤꯅꯣ ꯈꯪꯗ꯭ꯔꯦ꯫ ꯑꯗꯨꯅ ꯃꯌꯥꯝ ꯗꯥ ꯑꯣꯇꯦꯀꯥꯒꯤ ꯆꯦꯅꯦꯜꯁꯤꯗ ꯃꯌꯥꯝꯅ ꯁꯕꯁꯀ꯭ꯔꯥꯏꯕ ꯇꯧꯁꯤꯟꯕꯤꯔꯝꯃꯣ꯫ ꯑꯗꯨꯒ ꯅꯨꯡꯉꯥꯏ ꯅꯨꯡꯉꯥꯏꯕ ꯚꯤꯗꯤꯑꯣ ꯃꯌꯥꯝ ꯄꯨꯗꯨꯅ ꯂꯥꯛꯑꯅꯤ ꯗꯥ ꯑꯣꯇꯦꯀꯥꯅ꯫ ꯑꯗꯨꯒ ꯅꯣꯏ ꯂꯦꯝꯍꯧꯔꯤꯕ ꯅꯣꯏ ꯀꯥꯡꯕꯨꯅ ꯀꯩꯗꯧꯕꯩꯅꯣ ꯇꯨꯃꯤꯟ ꯂꯩꯔꯤꯁꯦ ꯀꯩꯒꯤꯅꯣꯕ? ꯁꯕꯁꯀ꯭ꯔꯥꯏꯕ ꯇꯧ ꯈꯣꯠꯂꯣꯇꯪ ꯍꯥꯏꯐꯦꯠꯇꯪ ꯍꯥꯏꯌꯨ ꯍꯥꯏꯕꯅꯤꯗ꯫ ꯇꯧꯒꯦ꯫ ꯀꯩꯗꯧꯅꯤ ꯅꯪ ꯇꯧꯗꯨꯗꯤ? ꯇꯧꯕꯤꯔꯣꯅ ꯈꯔ ꯍꯥꯏꯕ ꯌꯥꯏ, ꯑꯗꯨꯏ ꯋꯥꯅꯤꯗ꯫ ꯃꯌꯥꯝ ꯁꯕꯁꯀ꯭ꯔꯥꯏꯕ ꯇꯧꯕꯤꯔꯣ꯫ ꯍꯥꯏꯔꯦ ꯌꯥꯔꯕ? ꯃꯌꯥꯝ ꯁꯕꯁꯀ꯭ꯔꯥꯏꯕ ꯇꯧꯕꯤꯔꯝꯃꯣ ꯗꯥ ꯑꯣꯇꯤꯀꯥꯒꯤ ꯆꯦꯅꯦꯜꯁꯦ꯫